ꯑꯩꯈꯣꯏ ꯈꯨꯗꯤꯡꯃꯛꯅ ꯈꯪꯉꯦ, 2023ꯒꯤ ꯃꯦꯒꯤ ꯇꯥꯡ 3ꯗꯒꯤ ꯍꯧꯔꯛꯏꯕ ꯏꯍꯧꯁꯤꯗꯩꯗ ꯃꯩꯇꯩꯅ ꯈꯨꯟꯗꯥꯕ ꯑꯃꯁꯨꯡ ꯇꯝꯄꯥꯛꯀꯤ ꯂꯝꯗ ꯂꯧ ꯄꯔꯤ 10,000 ꯂꯧ ꯎꯕ ꯉꯝꯗꯦ꯫ ꯃꯩꯇꯩ ꯅꯠꯇ꯭ꯔꯒꯅ ꯇꯣꯉꯥꯟ ꯇꯣꯉꯥꯟꯕ ꯃꯤ 300ꯀꯤ ꯃꯊꯛꯇ ꯁꯤꯈ꯭ꯔꯦ꯫ ꯃꯤ 70,000ꯒꯤ ꯃꯊꯛꯇ ꯂꯩꯐꯝ ꯂꯩꯇ꯭ꯔꯦ꯫ ꯂꯣꯏꯅꯅ ꯃꯤ 300ꯒꯤ ꯃꯊꯛꯇ ꯊꯤꯐꯝ ꯈꯪꯗ꯭ꯔꯦ꯫ ꯃꯥꯒꯤ ꯂꯩꯐꯝ ꯆꯥꯐꯝ ꯈꯪꯗ꯭ꯔꯦ꯫ ꯑꯁꯤꯒꯨꯝꯕ ꯃꯐꯝ ꯃꯇꯝ ꯑꯁꯦ, ꯃꯁꯤꯒꯨꯝꯕ ꯏꯍꯧ ꯑꯁꯦ, ꯃꯁꯤꯒꯨꯝꯕ ꯏꯔꯥꯡ ꯑꯁꯦ ꯃꯄꯥꯟꯗꯒꯤ ꯆꯪꯉꯛꯄ ꯏꯂꯤꯒꯦꯜ ꯏꯃꯤꯒ꯭ꯔꯦꯟꯁꯤꯡꯅ ꯄꯥꯡꯊꯣꯛꯄꯅꯤꯁꯦ ꯃꯌꯥꯝ ꯄꯨꯝꯅꯃꯛ ꯈꯪꯉꯦ꯫ ꯏꯂꯤꯒꯦꯜ ꯏꯃꯤꯒ꯭ꯔꯦꯟꯁꯤꯡ ꯑꯁꯤꯕꯨ ꯂꯣꯛꯇꯥꯛ ꯊꯣꯛꯎ ꯍꯥꯏꯕꯁꯤ ꯏꯟꯗꯤꯌꯥ ꯒꯣꯔꯃꯦꯟꯒꯤ ꯔꯨꯜꯁ ꯑꯣꯐ ꯂꯣꯒꯤ ꯃꯇꯨꯡ ꯏꯟꯅ, ꯗꯦꯃꯣꯀ꯭ꯔꯦꯁꯤꯒꯤ ꯃꯥꯒꯤ ꯔꯥꯏꯠꯀꯤ ꯃꯇꯨꯡ ꯏꯟꯅ ꯍꯥꯏꯕꯅꯦ꯫ ꯑꯩꯈꯣꯏ ꯏꯟꯗꯤꯌꯟꯅꯦ ꯍꯥꯏꯕꯁꯨ ꯍꯥꯏꯕꯅꯦ꯫ ꯏꯟꯗꯤꯌꯥꯅꯦ ꯍꯥꯏꯕꯁꯤ ꯍꯥꯏꯔꯒꯗꯤ ꯃꯄꯥꯟꯗꯒꯤ ꯆꯪꯉꯛꯄ ꯃꯤꯇꯣꯞꯁꯤꯡ ꯑꯗꯣ ꯂꯧꯊꯣꯛꯈꯤꯕꯁꯦ ꯃꯊꯧ ꯇꯥꯕꯒꯤ ꯑꯩꯈꯣꯏ ꯄꯤꯄꯜꯁꯤꯡꯅ ꯃꯨꯚꯃꯦꯟ ꯇꯧꯕꯅꯤ꯫ ꯏꯟꯗꯤꯌꯥ ꯀꯟꯅꯤꯡꯕꯒꯤ ꯍꯥꯏꯕꯅꯦ꯫ ꯑꯗꯣ, ꯏꯍꯧ ꯑꯁꯦ ꯃꯅꯤꯄꯨꯔ ꯃꯤꯌꯥꯝ ꯈꯨꯗꯤꯡꯃꯛ, ꯈꯨꯡꯒꯪꯗ ꯂꯩꯔꯤꯕ ꯂꯧꯎ ꯁꯤꯡꯎ ꯇꯧꯔꯤꯕ ꯃꯤꯄꯨꯝ ꯈꯨꯗꯤꯡꯃꯛꯀꯤ ꯏꯍꯧꯅꯦ꯫ ꯃꯤꯄꯨꯝ ꯈꯨꯗꯤꯡꯃꯛ ꯃꯥꯒꯤ ꯊꯃꯣꯏꯗ ꯃꯥꯒꯤ ꯐꯨꯔꯨꯞ ꯑꯁꯦ ꯏꯟꯗꯤꯖꯤꯅꯁ ꯄꯤꯄꯜꯁꯦ ꯃꯨꯠꯈ꯭ꯔꯅꯤ ꯍꯥꯏꯕꯒꯤ ꯑꯀꯤꯕꯗꯣ ꯐꯥꯎꯕꯒꯤ ꯊꯧꯅꯥ ꯑꯃ ꯂꯥꯛꯄꯗꯨꯅ ꯉꯁꯤꯗꯤ ꯏꯍꯧ ꯑꯁꯤ ꯂꯥꯛꯄꯅꯤ꯫ ꯃꯅꯤꯄꯨꯔ ꯑꯩꯈꯣꯏꯅ ꯃꯁꯤ ꯃꯁꯛ ꯈꯪꯉꯨ꯫ ꯃꯈꯥ ꯇꯥꯕ ꯑꯩꯅ ꯍꯥꯏꯅꯤꯡꯕ ꯑꯃ ꯂꯩ꯫ ꯑꯩ ꯂꯧꯒꯦ꯫ ꯍꯥꯏꯌꯣ꯫ ꯑꯗꯨꯒ ꯑꯃꯅ ꯌꯥꯔꯕ? ꯌꯥꯔꯦ꯫ ꯌꯥꯝꯅ ꯅꯨꯡꯉꯥꯏꯇꯕ ꯍꯧꯖꯤꯛ ꯍꯧꯖꯤꯛ ꯂꯩꯔꯤꯕ ꯗꯦꯃꯣꯒ꯭ꯔꯥꯐꯤ ꯏꯝꯕꯦꯂꯦꯟꯁ ꯑꯣꯏꯔꯕꯁꯦ ꯃꯅꯤꯄꯨꯔ ꯁꯔꯀꯥꯔ ꯈꯪꯉꯒ ꯂꯩꯔꯕꯅꯤ꯫ ꯃꯥ ꯀꯔꯤꯝꯇ ꯑꯦꯛꯁꯟ ꯂꯧꯗꯦ, ꯑꯃ ꯇꯧꯗꯦ, ꯑꯩꯈꯣꯏ ꯅꯨꯡꯉꯥꯏꯇꯦ꯫ ꯑꯗꯨꯕꯨ ꯑꯃꯕꯨ ꯑꯃꯕꯨ ꯂꯣꯏ ꯇꯣꯛꯑꯒ ꯑꯦꯅꯤ ꯂꯥꯛꯄ ꯇꯦꯟꯁꯤ ꯔꯣꯗꯇ ꯂꯩꯕ ꯀ꯭ꯂꯕ ꯅꯥꯀꯟ ꯅꯥꯀꯟꯗ ꯇꯥꯔꯤꯕ ꯃꯩꯔꯥ ꯄꯥꯏꯕꯤꯁꯤꯡꯅ ꯁꯔꯀꯥꯔꯒꯤ ꯑꯣꯏꯕ ꯑꯦꯅꯤ ꯂꯥꯛꯄ ꯀꯥꯟꯗ, ꯁꯦꯟꯁꯁꯀꯤ ꯃꯔꯤ ꯂꯩꯕ ꯂꯥꯛꯄ ꯀꯥꯟꯗ ꯑꯩꯈꯣꯏ ꯇꯣꯇꯦꯜꯂꯤ ꯕꯣꯏꯀꯣꯠ ꯇꯧꯔꯦ꯫ ꯅꯟ ꯀꯣꯑꯣꯄꯔꯦꯁꯟ꯫ ꯅꯟ ꯀꯣꯑꯣꯄꯔꯦꯁꯟ꯫ ꯃꯣꯏ ꯁꯨꯡꯆꯪ ꯆꯪꯕ ꯌꯥꯔꯣꯏ꯫ ꯑꯗꯨꯅ ꯅꯟ ꯀꯣꯑꯣꯄꯔꯦꯁꯟ꯫ ꯑꯗꯨꯅ ꯑꯩꯅ ꯍꯥꯏꯖꯅꯤꯡꯉꯤꯗꯤ ꯇꯦꯟꯁꯤ ꯔꯣꯗꯇ ꯀꯣꯡꯄꯥꯟ ꯈꯨꯔꯥꯏꯗꯒꯤ ꯍꯧꯔꯒ ꯇꯈꯦꯜ ꯀꯥꯎꯟ ꯆꯤꯡꯕꯐꯥꯎꯗ ꯂꯩꯔꯤꯕ ꯇꯦꯟꯁꯤ ꯔꯣꯗꯀꯤ ꯀ꯭ꯂꯕꯁꯤꯡꯗ ꯀꯅꯥꯒꯨꯝꯕ ꯁꯔꯀꯥꯔꯒꯤ ꯏꯝꯄ꯭ꯂꯣꯌꯤꯁꯤꯡꯅ ꯃꯁꯤꯗ ꯆꯪꯒꯦ ꯍꯥꯏꯕ ꯋꯥꯈꯜꯂꯣꯟ ꯊꯥꯗꯣꯛꯄꯤꯌꯨ꯫ ꯃꯁꯤ ꯆꯪꯕ ꯁꯨꯡꯌꯥ ꯌꯥꯔꯣꯏ꯫ ꯃꯁꯤ ꯆꯪꯕ ꯀꯥꯟꯗ ꯆꯩ ꯆꯥꯔꯒ ꯇꯣꯛꯀꯅꯤ꯫ ꯏꯁꯥꯅ ꯒ꯭ꯌꯥꯟ ꯇꯥꯕꯤꯌꯨ ꯍꯥꯏꯕ ꯋꯥꯐꯝꯁꯤꯗ ꯊꯝꯖꯒꯦ꯫ ꯅꯟ